ꯅꯍꯥꯟꯒꯤꯅꯦ ꯂꯩ ꯄꯔꯦꯡ ꯂꯦꯡꯉꯤꯕ꯫ ꯑꯗꯣ ꯍꯌꯦꯡ ꯑꯌꯨꯛ ꯉꯟꯇꯥꯗ ꯌꯨꯡꯁꯤꯜꯂꯅꯤ ꯍꯥꯏꯅꯅꯦ ꯍꯧꯖꯤꯛꯇꯒꯤ ꯂꯩ ꯄꯔꯦꯡꯁꯦ ꯂꯦꯡꯉꯦꯕꯀꯣ꯫ ꯑꯗꯩ ꯍꯌꯦꯡ ꯐꯤꯔꯥꯟꯗ ꯀꯤꯁꯜꯂꯒ ꯑꯗꯨꯝ ꯂꯦꯡꯕ ꯌꯥꯔꯦ ꯃꯌꯥꯝ꯫ ꯈꯣꯔꯤꯊꯥꯡꯁꯦ ꯃꯤ ꯃꯌꯥꯝꯅ ꯇꯧꯕꯁꯨ ꯌꯥꯎꯏ, ꯇꯧꯗꯕꯁꯨ ꯌꯥꯎꯏ꯫ ꯑꯩꯈꯣꯏꯗꯤ ꯆꯍꯤ ꯈꯨꯗꯤꯡꯒꯤ ꯇꯧꯋꯦ꯫ ꯆꯥꯛ ꯊꯣꯡ ꯃꯇꯝꯁꯨ ꯌꯧꯈꯠꯂꯦ ꯇꯧꯔꯤꯁꯦ꯫ ꯅꯪ ꯌꯥꯎꯗꯦ꯫ ꯃꯌꯥꯝ ꯂꯣꯏꯔꯦ꯫ ꯑꯁꯤꯁꯤꯅ ꯃꯊꯛꯀꯤꯗꯨꯒ ꯍꯥꯞꯇꯣꯏꯅꯤ꯫ ꯁꯤꯁꯤꯅ ꯍꯌꯦꯡ ꯑꯗꯨꯝ ꯌꯦꯡꯉꯒ ꯐꯖꯕ꯭ꯔꯥ ꯌꯦꯡꯁꯤ ꯃꯌꯥꯝ꯫ ꯑꯗꯣ ꯁꯤꯁꯤꯅ ꯍꯦꯛ ꯅꯣꯡꯉꯥꯜꯂꯕ ꯑꯗꯨꯝ ꯀꯤꯁꯜꯂꯗꯤ ꯌꯥꯡꯅ ꯂꯣꯏꯒꯅꯦꯅꯅꯦ꯫ ꯑꯗꯨꯝ ꯍꯧꯖꯤꯛꯇꯤ ꯊꯕꯛ ꯂꯩꯇꯦꯅ ꯑꯗꯨꯝ ꯂꯩ ꯄꯔꯦꯡꯁꯦ ꯁꯥꯖꯤꯜꯂꯤꯅꯦꯕ ꯃꯌꯥꯝ꯫ ꯑꯗꯨꯒ ꯑꯩꯒꯤ ꯁꯣꯝꯗꯁꯨ ꯂꯩꯔꯦ꯫ ꯆꯥ ꯊꯝꯕꯩꯁꯨ ꯁꯦ ꯀꯣꯜ ꯂꯤꯛ ꯄꯨꯝꯅꯃꯛꯁꯤꯒ ꯂꯩꯔꯦ꯫ ꯋꯥꯎ, ꯄꯤꯡ ꯑꯦꯟ ꯌꯦꯜꯂꯣ꯫ ꯐꯖꯗ꯭ꯔꯁꯦ ꯃꯌꯥꯝ? ꯂꯩꯔꯦ, ꯂꯣꯏꯔꯦ ꯃꯌꯥꯝ, ꯐꯖꯕ꯭ꯔꯁꯦ? ꯃꯣꯏꯒꯤ ꯑꯣꯏꯗꯣꯏꯅꯤ, ꯁꯤꯅ ꯃꯈꯥꯒꯤ ꯑꯣꯏꯗꯣꯏꯅꯤ꯫ ꯄꯤꯡꯁꯦ ꯈꯔ ꯋꯥꯠꯈ꯭ꯔꯦ ꯁꯣꯝꯗ꯫ ꯑꯗꯨ ꯑꯗꯨꯝ ꯌꯥꯔꯦꯗ ꯁꯨꯃꯥꯏꯅ ꯇꯧꯅ꯫ ꯌꯥꯔꯅꯤ, ꯌꯥꯔꯅꯤ꯫ ꯌꯥꯝ ꯁꯥꯡꯉꯁꯨ ꯐꯖꯔꯣꯏ꯫ ꯌꯥꯔꯦ꯫ ꯂꯣꯏꯁꯤꯜꯂꯒꯦ꯫ ꯀꯨꯀꯔꯁꯨ ꯀꯟꯅ ꯀꯥꯝꯒꯠꯂꯦ꯫ ꯃꯌꯥꯝ, ꯏꯁꯇ꯭ꯔꯣꯁꯤꯅꯦ ꯁꯥꯏꯠꯇ ꯍꯥꯞꯆꯤꯜꯂꯒ ꯀꯤꯁꯟꯒꯦꯕ꯫ ꯁꯤꯁꯦ꯫ ꯑꯗꯨꯑꯣꯏꯗꯤ ꯍꯌꯦꯡ ꯅꯥꯟꯊꯣꯛꯇ꯭ꯔꯦꯗꯅ꯫ ꯁꯨꯃꯥꯏꯅ ꯇꯧꯔꯒ ꯀꯤꯁꯟꯒꯅꯤ꯫ ꯁꯨꯃꯥꯏꯅ ꯇꯧꯔꯒ ꯀꯤꯁꯟꯒꯅꯤ꯫ ꯌꯥꯔꯦ꯫ ꯀꯩꯅꯣ, ꯃꯌꯥꯝ, ꯁꯨꯃꯥꯏꯅ ꯑꯩꯈꯣꯏꯒꯤꯅꯦ ꯄꯣꯂꯣꯊꯤꯟꯅ ꯁꯦꯝꯒꯦ ꯇꯧꯔꯤꯅꯤꯁꯦ꯫ ꯐꯤ ꯑꯍꯟ, ꯐꯤ ꯂꯩꯔꯛꯇ꯭ꯔꯅꯦ, ꯑꯗꯨꯗꯨꯅꯦꯕꯀꯣ꯫ ꯔꯪꯕꯥꯗꯣ꯫ ꯌꯥꯝ ꯄꯥꯛꯃꯟꯈꯔꯦ꯫ ꯁꯦ ꯀꯧꯁꯦ꯫ ꯁꯤꯗꯤ ꯆꯠꯇꯣꯏꯅꯤꯅꯦ ꯍꯥ? ꯆꯠꯂꯣꯏꯅꯦ꯫ ꯑꯗꯨꯝ ꯁꯤꯒ ꯀꯛꯊꯠꯂ ꯂꯣꯏꯔꯦꯗꯅ, ꯗꯥꯛꯁꯤꯒ꯫ ꯆꯠꯄꯒꯤ ꯃꯊꯧ ꯇꯥꯒꯦ꯫ ꯁꯨꯃꯥꯏꯅ꯫ ꯐꯖꯅ ꯀꯛꯂꯣ꯫ ꯀꯇꯛ, ꯀꯇꯛ, ꯀꯇꯛ꯫ ꯁꯤꯁꯦ ꯀꯛꯊꯠꯂꯅꯤꯅ ꯃꯌꯥꯏꯗ꯫ ꯃꯈꯨꯠꯁꯦ ꯀꯩꯅ ꯆꯣꯡꯉꯤꯅꯣ? ꯀꯔꯤꯅꯣ ꯅꯪ ꯇꯧꯔꯤꯁꯦ? 1 টাকা বাইরে। 1 টাকা বাইরে। বাগনা বাড়ি যাই রে। বাগনা বাড়ি যাই রে। বাগনা বাড়ির চালের মোচা। আমার জিভায় কত দোষ। আমার জিভায় কত দোষ। আমি তো খুঁজিয়া খাই। আমি তো খুঁজিয়া খাই। আমি তো মাগিয়া খাই। আমি তো মাগিয়া খাই। লক্ষ্মী মায়ের শরণ চাই। লক্ষ্মী মায়ের শরণ চাই। লক্ষ্মী গেলা লাগাই ফুল। লক্ষ্মী গেলা লাগাই ফুল। চিনি আনলাম চাম্পা ফুল। চিনি আনলাম চাম্পা ফুল। চাম্পা নাইলে মোস্তফা। চাম্পা নাইলে মোস্তফা। হাসি খুশি করো দান। হাসি খুশি করো দান। ও মিয়া সদাগর। ও মিয়া সদাগর। সোনার টুপি মাথায় দোষ। সোনার টুপি মাথায় দোষ। সোনার টুপি লোহার কিল। সোনার টুপি লোহার কিল। ওপরে আছে ধান কিল। ওপরে আছে ধান কিল। ধান কিল না দিতে পারো। ধান কিল না দিতে পারো। বের করে দিই, বিদায় করো। ꯕꯨꯂꯣꯏ, ꯕꯨꯂꯣꯏ꯫ The next morning. ꯃꯌꯥꯝꯗꯣ ꯁꯤꯁꯤꯅ ꯃꯍꯥꯗꯦꯕꯀꯤ ꯐꯤꯔꯥꯟꯗꯀꯣ, ꯃꯍꯥꯗꯦꯕꯀꯤ ꯅꯠꯇꯦ, ꯃꯥꯟꯗꯣꯞꯀꯤꯗꯨꯒ ꯍꯥꯞꯇꯣꯏꯅꯤ꯫ ꯁꯤꯁꯤꯅ ꯃꯈꯥꯗ ꯍꯥꯞꯄꯅꯤ, ꯂꯩ ꯄꯔꯦꯡ, ꯁꯤꯁꯤꯅ ꯇꯨꯜꯁꯤ ꯄꯔꯦꯡ, ꯁꯤꯅ ꯃꯊꯛꯇ꯫ ꯁꯤꯗ ꯂꯩꯔꯦ꯫ ꯂꯦꯡ ꯂꯣꯏꯔꯦ, ꯍꯥꯞꯀꯗꯕꯇ ꯉꯥꯏꯔꯦ꯫ ꯑꯗꯣ ꯍꯧꯖꯤꯛ ꯑꯩꯈꯣꯏ ꯇꯨꯜꯁꯤꯕꯣꯡꯗ ꯌꯨꯡꯕꯒꯤꯕꯨꯅꯦ, ꯑꯗꯨꯝ ꯁꯦꯝꯃꯛꯀꯦ, ꯁꯦꯝꯗꯣꯔꯦ꯫ ꯁꯦꯝꯕ ꯍꯧꯔꯦ꯫ ꯁꯤ ꯂꯩꯔꯦ, ꯑꯗꯣ ꯂꯩ ꯍꯥꯞꯄ ꯍꯧꯔꯦ꯫ ꯂꯪꯒꯣꯝꯅ ꯂꯩ ꯁꯥꯔꯤꯅꯦ꯫ ꯍꯟꯗꯛꯅ ꯗꯤꯖꯥꯏꯟ ꯑꯃ ꯁꯥꯔꯦ꯫ ꯑꯥꯗꯅ ꯂꯩꯔꯦ, ꯑꯁꯤꯅ ꯃꯈꯥꯗ ꯍꯥꯞꯇꯣꯏꯅꯦ꯫ ꯃꯣꯏ ꯇꯔꯄꯣꯟ ꯇꯧꯋꯤ꯫ ꯃꯤ ꯇꯥꯗꯦ ꯁꯤ꯫ ভাতটো কাটি দিব, যোনটো তালাম। ꯁꯨꯃꯥꯏꯅ ꯐꯤꯔꯥꯟ ꯇꯧꯕꯁꯦ ꯈꯨꯟ ꯃꯌꯥꯝꯗꯁꯨ ꯇꯧꯗꯦ꯫ ꯑꯞꯗꯦꯠ ꯑꯣꯏꯕ ꯃꯤꯅ ꯇꯧꯅꯗ꯭ꯔꯦ, ꯑꯞꯗꯦꯠ ꯑꯣꯏꯗꯕ ꯃꯤꯁꯤꯡꯅ ꯇꯧꯔꯦ꯫ Matching matching. ꯏꯁꯥ ꯅꯝꯊꯤꯔꯦ꯫ Matching matching. ꯁꯨꯅꯨ ꯈꯔ ꯌꯥꯝ ꯂꯩꯔꯒꯅꯦ, ꯇꯦꯡꯀꯤꯗꯅꯦ ꯃꯇꯨꯝ ꯊꯥꯗꯒꯗꯕꯅꯤ꯫ ꯃꯕꯥꯅꯤꯅ ꯇꯧꯔꯤꯁꯦ ꯑꯩ ꯒ꯭ꯌꯥꯟ ꯃꯦꯟ ꯇꯥꯗꯦ꯫ ꯑꯃ ꯁꯥꯡꯍꯜꯂꯣ, ꯑꯃ ꯇꯦꯜꯍꯜꯂꯣ꯫ ꯂꯪꯒꯨꯝꯁꯤꯅꯗꯤ ꯊꯝꯃꯝꯗꯦ ꯑꯗꯨꯕꯨ ꯂꯪꯒꯨꯝ꯫ ꯑꯗꯨ ꯂꯧꯔꯣ꯫ ꯅꯪꯗꯣ ꯈꯔ ꯊꯥꯅ ꯍꯥꯞꯄꯨ, ꯇꯠ ꯇꯥꯔꯛꯀꯅꯤ꯫ ꯊꯥꯏꯌꯦ꯫ ꯅꯪ ꯀꯩꯅꯣ ꯊꯥꯡꯖꯤꯡ ꯇꯥꯔꯕꯣ? ꯑꯥꯗ ꯏꯪꯊꯔꯒꯗꯤ ꯂꯧꯊꯣꯛ꯫ ꯂꯣꯏꯔꯦ꯫ ꯌꯥꯔꯦ꯫ ꯄꯟꯕ ꯍꯧꯔꯦ ꯑꯗꯣ ꯍꯣꯔꯦꯟ꯫ ꯑꯐꯩꯕꯤꯗꯣ ꯍꯣꯔꯦꯟ ꯏꯐꯩ ꯐꯩꯅ ꯂꯧꯕ ꯌꯥꯔꯔꯣꯏ꯫ ꯑꯐꯩꯕꯤꯗꯣ ꯑꯣꯏꯔꯦ꯫ ꯂꯩꯗꯨꯅ ꯃꯊꯛ ꯍꯥꯞꯄꯣ, ꯑꯗꯣ ꯇꯨꯜꯁꯤꯗꯨꯅ ꯃꯊꯛ ꯍꯥꯞꯄꯣ, ꯂꯩꯗꯨꯅ ꯃꯈꯥ꯫ ꯍꯦꯜꯂꯣ ꯃꯌꯥꯝ, ꯍꯧꯖꯤꯛ ꯐꯤꯔꯥꯟ ꯇꯧꯕꯅ ꯂꯣꯏꯔꯦ꯫ ꯂꯣꯏꯅꯅꯦ ꯑꯩꯅ ꯐꯤꯔꯥꯟꯗꯣ, ꯕꯤꯔꯥꯟꯗꯣ ꯀꯥꯏꯒꯦ? ꯍꯦꯜꯂꯣ ꯃꯌꯥꯝ, ꯐꯤꯔꯥꯟ ꯇꯧꯅ ꯂꯣꯏꯔꯦ ꯍꯧꯖꯤꯛ꯫ ꯑꯗꯨꯒ ꯑꯩꯒꯤ ꯆꯥꯛꯁꯨ ꯊꯣꯡꯒꯠꯂꯦ꯫ ꯐꯤꯔꯥꯟ ꯇꯧ ꯇꯧꯅꯅꯦ ꯆꯥꯛ ꯊꯣꯡꯒꯠꯂꯦ ꯍꯥꯏꯗꯤ ꯈꯤꯇꯪ ꯔꯥꯒ ꯍꯧꯒꯠꯂꯦꯕ꯫ ꯑꯗꯣ ꯑꯩ ꯉꯁꯤ ꯀꯩ ꯏꯟꯖꯥꯡ ꯊꯣꯡꯉꯦ ꯍꯥꯏꯗꯣ ꯌꯦꯡꯃꯤꯟꯅꯁꯤ ꯃꯌꯥꯝ꯫ ꯑꯗꯣ ꯐꯤꯔꯥꯟꯁꯦ ꯍꯨꯔꯤ ꯊꯥꯡꯒꯤꯅꯦꯀꯣ꯫ ꯃꯤ ꯃꯌꯥꯝꯁꯨ ꯈꯪꯅꯔꯝꯒꯅꯤ, ꯃꯤ ꯃꯌꯥꯝꯁꯨ ꯈꯪꯅꯔꯝꯃꯣꯏ꯫ ꯃꯌꯥꯝ ꯖꯒꯥꯗꯁꯨ ꯇꯧꯗꯕ ꯃꯌꯥꯝ ꯂꯩꯀꯣ, ꯃꯌꯥꯝ ꯃꯐꯝꯗꯁꯨ ꯇꯧꯕ ꯃꯌꯥꯝ ꯂꯩꯕꯅꯦꯕꯀꯣ, ꯃꯌꯥꯝ ꯃꯐꯝꯗ ꯇꯧꯗꯕꯁꯨ ꯂꯩꯕꯅꯤ꯫ ꯑꯗꯣ ꯑꯩꯈꯣꯏ ꯁꯤꯒꯗꯤ ꯑꯗꯨꯝ ꯇꯧꯋꯦꯕ꯫ ꯑꯩꯈꯣꯏꯒꯤ ꯍꯣꯔꯤ ꯊꯥꯡ ꯌꯧꯔꯦ ꯍꯥꯏꯗꯤ ꯑꯩꯈꯣꯏꯒꯤ ꯐꯤꯔꯥꯟ ꯁꯥꯕ, ꯑꯗꯩ ꯁꯥꯗꯕ ꯃꯤꯗꯨꯅ ꯑꯗꯨꯝ ꯂꯩꯔꯒ, ꯁꯥꯕ ꯃꯤꯗꯨꯒꯒꯤ ꯂꯩꯔꯒ ꯁꯨꯃꯥꯏꯅ ꯑꯃꯅꯦ, ꯆꯍꯤ ꯑꯃꯒꯤ ꯑꯃꯨꯔꯛ ꯐꯤꯔꯥꯟꯗꯨꯅ ꯍꯥꯏꯅ ꯍꯨꯝꯃꯤ ꯃꯈꯩꯅꯦ ꯗꯣꯁꯥ ꯂꯥꯡꯕꯟ ꯀꯣꯏ ꯍꯥꯏꯅ ꯀꯩꯅꯣ ꯇꯧꯕꯅꯦꯕꯀꯣ꯫ ꯑꯩꯈꯣꯏꯒꯤ ꯑꯁꯤꯁꯦ, ꯑꯁꯤ ꯅꯤꯌꯣꯝꯁꯦ ꯇꯧꯕꯅꯦꯕꯀꯣ꯫ ꯑꯗꯣ ꯃꯌꯥꯝ, ꯑꯩꯅꯦ ꯉꯁꯤ ꯆꯥꯛ ꯊꯦꯡꯈ꯭ꯔꯦꯕ꯫ ꯊꯦꯡꯈ꯭ꯔꯦ ꯍꯥꯏꯗꯤ ꯁꯣꯝꯗ ꯐꯤꯔꯥꯟꯒꯤ ꯇꯧꯔꯤꯉꯩꯗ ꯁꯣꯝꯗ ꯆꯥꯛꯇꯣ ꯊꯦꯡꯗꯣꯛꯈ꯭ꯔꯕ ꯑꯩꯅ꯫ ꯑꯩꯈꯣꯏ ꯅꯍꯥꯟ ꯂꯩꯔꯛꯄ ꯆꯣꯀꯤꯌꯥ ꯉꯥ ꯈꯔ ꯂꯩꯌꯦꯕ, ꯆꯣꯀꯤꯌꯥ ꯍꯥꯏꯗꯤ ꯏꯂꯤꯁꯥ ꯃꯥꯟꯕꯤꯗꯣ, ꯑꯗꯨꯗꯣ ꯂꯩ꯫ ꯑꯗꯨꯗꯨꯒ ꯑꯩꯅꯦ ꯃꯌꯥꯟ ꯃꯌꯥꯟ ꯑꯣꯏ, ꯉꯥ ꯊꯣꯡꯕ ꯑꯣꯏꯅꯦ ꯑꯗꯨꯝ ꯊꯣꯡꯖꯤꯜꯂꯒꯦ ꯍꯥꯏꯅ ꯊꯣꯡꯒꯠꯂꯦ, ꯈꯔ ꯊꯣꯡꯒꯠꯂꯦꯕ꯫ ꯊꯦꯡꯁꯨ ꯊꯦꯡꯉꯦ, ꯄꯨꯡ ꯀꯩꯅꯣ ꯇꯥꯗꯣꯔꯦ, ꯄꯨꯡ 12 ꯇꯥꯗꯣꯔꯦ꯫ ꯄ꯭ꯔꯞ ꯄ꯭ꯔꯞ ꯑꯗꯨꯝ ꯆꯪꯉꯒ ꯉꯥ ꯑꯅꯤ ꯑꯍꯨꯝꯈꯛ ꯍꯥꯟꯅꯗꯤ, ꯑꯅꯤ ꯑꯍꯨꯝꯈꯛ ꯅꯠꯇꯦꯗ, ꯇꯔꯨꯛ ꯇꯔꯦꯠ ꯑꯃ ꯁꯨ ꯃꯥꯜꯂꯦ꯫ ꯑꯗꯨꯒ ꯃꯌꯥꯟ ꯃꯌꯥꯟ ꯑꯣꯏ ꯀꯔꯤ ꯑꯣꯏ ꯊꯣꯡꯖꯤꯜꯂꯒꯦꯅꯦ, ꯊꯣꯡꯖꯤꯜꯂꯅꯤ ꯉꯁꯤ꯫ ꯏꯁꯥꯗꯤ ꯏꯇꯟ ꯇꯜꯂꯤ, ꯀꯂꯥꯛ ꯏꯆꯣꯛ ꯆꯣꯛꯏ, ꯀꯩꯗꯧꯔꯤꯅꯣ ꯈꯪꯗꯦꯕꯣ, ꯑꯍꯟ ꯑꯣꯏꯁꯜꯂꯛꯅ ꯇꯧꯔꯤꯔꯥ ꯈꯪꯗꯦ꯫ ꯃꯌꯥꯝ ꯁꯤꯒꯅ ꯂꯩꯔꯦꯀꯣ, ꯀꯩꯅꯣꯗꯣ, ꯃꯌꯥꯝ ꯁꯤꯒ ꯂꯩꯔꯦ, ꯍꯩꯖꯥꯡ ꯐꯨꯜ ꯀꯣꯕꯤꯒ ꯑꯗꯩ ꯎꯜꯀꯣꯕꯤ, ꯐꯨꯜꯀꯣꯕꯤꯁꯨ ꯍꯥꯞꯄꯦ, ꯎꯜꯀꯣꯕꯤꯁꯨ ꯍꯥꯞꯄꯦ, ꯑꯗꯩ ꯑꯥꯂꯨꯀꯣ꯫ ꯑꯩꯗꯤ ꯐꯨꯜꯀꯣꯕꯤꯁꯨ ꯆꯥꯗꯦ, ꯎꯜꯀꯣꯕꯤꯁꯨ ꯆꯥꯗꯦꯀꯣ, ꯑꯩꯗꯤ ꯑꯥꯂꯨꯇꯅꯤ ꯆꯥꯗꯣꯏꯕ꯫ ꯑꯗꯣ ꯑꯥꯂꯨꯁꯤꯁꯨ ꯃꯨꯟꯒꯜꯂꯦꯕ ꯈꯔꯀꯣ, ꯉꯥꯏꯍꯥꯛꯀ ꯂꯩꯔꯒ ꯃꯍꯤ ꯍꯥꯞꯄ ꯌꯥꯔꯅꯤ꯫ ꯑꯗꯨꯒꯤ, ꯑꯥꯎꯆ, ꯀꯩ ꯇꯥꯈ꯭ꯔꯦ? ꯀꯩꯅꯣꯝ ꯇꯥꯈ꯭ꯔꯦ꯫ ꯁꯤꯒꯅ ꯃꯌꯥꯝ ꯂꯩꯔꯦ ꯉꯥ꯫ ꯉꯥꯁꯦ ꯅꯍꯥꯟ ꯆꯔꯥ ꯑꯃ ꯊꯣꯡꯈ꯭ꯔꯦꯕ꯫ ꯁꯤꯒ ꯃꯇꯨꯝ ꯈꯔꯒ, ꯃꯃꯩ ꯈꯔꯒ, ꯃꯀꯣꯛ ꯈꯔꯒ ꯁꯤꯒ ꯊꯣꯡꯖꯤꯜꯂꯅꯤ꯫ ꯑꯗꯣ ꯃꯌꯥꯝ ꯂꯣꯏꯔꯒ ꯑꯃꯨꯛ ꯌꯦꯡꯍꯜꯂꯛꯀꯦ ꯍꯩꯖꯥꯡꯁꯦ꯫ ꯑꯗꯨ ꯃꯌꯥꯝꯁꯤꯒꯅꯦ ꯐꯤꯁꯨ ꯈꯔ ꯁꯥꯔꯤꯅꯦꯕꯀꯣ꯫ ꯐꯤ ꯈꯨꯗꯦꯝ ꯃꯇꯦꯛ 20 ꯈꯛ ꯍꯧꯕ꯫ ꯁꯤ 10 ꯈꯛꯇ ꯉꯥꯏꯔꯦ ꯃꯥꯅꯦ꯫ ꯁꯤꯒ ꯀꯩꯅꯣ ꯂꯩꯔꯝꯃꯅꯤ, ꯃꯉꯥꯔꯣꯝ ꯂꯩꯔꯝꯃꯅꯤ꯫ ꯁꯤꯒ ꯀꯣꯟꯕꯁꯤꯒ ꯃꯉꯥꯔꯣꯝ ꯂꯩꯔꯝꯃꯅꯤ ꯁꯤꯒ꯫ ꯑꯗꯣ ꯇꯔꯨꯛ ꯑꯃꯗꯤ ꯀꯛꯈꯔꯦ꯫ ꯑꯗꯨ ꯁꯣꯝꯗ ꯃꯥꯄꯟꯗ ꯑꯗꯨꯃꯥꯏꯅ ꯂꯩꯔꯝꯃꯅꯦꯕꯀꯣ꯫ ꯁꯤꯒ ꯀꯌꯥ ꯂꯩꯅꯣ ꯍꯥꯏꯁꯦ ꯀꯥꯎꯊꯣꯛꯈ꯭ꯔꯦ ꯑꯩ꯫ ꯑꯗꯨꯒ ꯑꯗꯨ ꯃꯌꯥꯝ ꯐꯖꯕ꯭ꯔꯥ? ꯑꯉꯧꯕꯗ ꯑꯗꯨꯝ ꯑꯁꯪꯕꯅ ꯃꯄꯥꯟꯅꯦ꯫ ꯑꯉꯧꯕꯗꯤ ꯌꯥꯝꯅ ꯃꯊꯧ ꯇꯥꯏꯗꯅꯀꯣ, ꯑꯗꯨꯒꯤ ꯍꯧꯕꯅꯦꯕ꯫ ꯑꯗꯣ ꯍꯟꯗꯛ ꯌꯥꯝ ꯁꯥꯗꯦꯗ ꯐꯤꯒ꯫ ꯁꯤ ꯂꯩꯔꯦ ꯃꯌꯥꯝ꯫ ꯅꯨꯡꯁꯥꯗꯤ ꯈꯨꯠꯁꯥ ꯑꯃ꯫ ꯁꯤꯒꯅ ꯖꯦꯅꯝ ꯊꯥꯅꯕꯒꯤ ꯂꯩꯕꯥꯛ ꯍꯣꯜꯂꯤꯅꯦꯕ꯫ ꯁꯤ ꯂꯩꯔꯦ꯫ ꯑꯗꯣ ꯃꯌꯥꯝ ꯌꯦꯡꯉꯨꯅꯦ꯫ ꯁꯤ ꯂꯩꯁꯦ ꯌꯦꯡꯉꯨ ꯃꯌꯥꯝ꯫ ꯂꯩꯁꯦ ꯆꯦ ꯂꯩ ꯑꯗꯨꯃꯥꯏꯅ ꯇꯧꯗ꯭ꯔꯥ ꯃꯌꯥꯝ? ꯁꯤ ꯂꯩꯁꯦ ꯃꯌꯥꯝ, ꯆꯦ ꯂꯩ ꯑꯗꯨꯃꯥꯏꯅ ꯇꯧꯗ꯭ꯔꯥ ꯁꯦ? ꯑꯗꯩ ꯁꯤꯒꯅ ꯂꯩꯔꯦ꯫ ꯁꯤꯁꯦ ꯃꯊꯣꯟ ꯅꯥꯏꯗꯦ꯫ ꯁꯤꯅ ꯃꯊꯣꯟ ꯅꯥꯏꯕꯤꯅꯦꯕꯀꯣ꯫ ꯑꯗꯩ ꯁꯤꯒꯅ ꯂꯩꯔꯦ꯫ ꯁꯤ ꯃꯆꯨꯁꯦ ꯌꯥꯝ ꯌꯥꯝ ꯄꯥꯝꯃꯦ, ꯁꯤ ꯃꯆꯨꯁꯦ꯫ ꯑꯗꯨ ꯌꯦꯡꯁꯤ ꯃꯌꯥꯝ, ꯃꯈꯥ ꯇꯥꯕ ꯑꯩꯈꯣꯏꯒꯤ ꯂꯩ ꯌꯦꯡꯁꯤ ꯃꯌꯥꯝ꯫ ꯁꯤꯁꯨ ꯂꯩꯔꯦ ꯑꯗꯣ꯫ ꯁꯤꯁꯨ ꯂꯩꯔꯦ꯫ ꯁꯤꯁꯤꯅ ꯂꯩ, ꯁꯤ ꯂꯩꯁꯤꯁꯨ ꯃꯆꯨꯁꯦ ꯐꯖꯕꯅꯦ꯫ ꯃꯌꯥꯏꯗ ꯑꯉꯧꯕꯒ ꯊꯤꯜꯂꯗꯅ, ꯕꯤꯟꯗꯤ ꯊꯤꯜꯂꯗꯅꯀꯣ꯫ ꯂꯩꯁꯤꯒ ꯑꯃ ꯂꯩꯔꯦ꯫ ꯁꯤꯗꯤ ꯉꯔꯥꯡ ꯌꯥꯝ ꯁꯥꯠꯂꯝꯕꯅꯤ꯫ ꯉꯁꯤ ꯈꯔ ꯁꯥꯠꯄ ꯋꯥꯠꯂꯦ꯫ ꯁꯤꯒꯅ ꯂꯣꯏꯌꯦ꯫ ꯁꯤꯁꯤꯅ ꯍꯪꯒꯥꯝꯄꯥꯟ ꯍꯥꯏꯕ꯭ꯔꯥ, ꯅꯥꯄꯨ ꯍꯥꯏꯗꯣꯏꯔꯥ ꯈꯪꯗꯦ꯫ ꯁꯅꯥ ꯂꯩꯁꯤꯗꯤ ꯀꯩꯗꯧꯔꯅꯣ ꯈꯪꯗꯦ ꯍꯟꯗꯛ꯫ ꯀꯩꯅꯣ ꯂꯣꯏꯈꯔꯦ, ꯍꯧꯖꯤꯛꯐꯥꯎ ꯁꯥꯠꯇ꯭ꯔꯦ꯫ ꯀꯥꯂꯤ ꯄꯨꯖꯥ ꯂꯣꯏꯈꯔꯦ꯫ ꯃꯦꯔꯥ ꯊꯥꯒꯤ ꯁꯅꯥ ꯂꯩ ꯑꯗꯨ ꯃꯦꯔꯥ ꯀꯥꯞꯁꯜꯂꯨꯔꯣ ꯍꯧꯖꯤꯛ꯫ ꯁꯤ ꯐꯗꯤꯒꯣꯝꯁꯤꯕꯨ ꯍꯥꯞꯀꯗ꯭ꯔꯅꯦ ꯍꯩꯖꯥꯡꯗ? ꯃꯅꯥ ꯀꯌꯥ ꯁꯨꯔꯒꯦ ꯁꯤꯕꯣ? ꯄꯥꯞ ꯄꯨꯅꯤꯗ ꯍꯥꯞꯄꯔꯣꯏ꯫ ꯃꯅꯥ ꯀꯌꯥꯅꯣ ꯁꯨꯏꯁꯤꯕꯣ? ꯃꯅꯥ ꯑꯍꯨꯝ ꯈꯛꯇꯪ ꯁꯨꯔꯤꯅꯦ꯫ ꯑꯅꯤ ꯑꯃꯒ ꯍꯥꯞꯁꯤꯔ ꯀꯩꯅꯣ? ꯏꯌꯣ꯫ ꯃꯅꯥ ꯃꯌꯥꯝꯁꯤ ꯐꯗꯤꯒꯣꯝꯁꯦ ꯑꯩꯈꯣꯏ ꯆꯥꯗꯣꯏꯅꯦ꯫ ꯏꯁ꯫ ꯆꯥꯗꯤ ꯆꯥꯅꯤꯡꯉꯤ, ꯑꯗꯣ ꯄꯥꯝꯕꯨ ꯄꯥꯝꯃꯨꯏꯅꯦ꯫ ꯃꯅꯥ ꯑꯅꯤ ꯑꯍꯨꯝꯇꯪ ꯁꯨꯔꯦ꯫ ꯑꯩ ꯚꯤꯗꯤꯑꯣ ꯁꯦꯝꯃꯤ꯫ ꯚꯤꯗꯤꯑꯣ ꯁꯦꯝꯃꯤ꯫ ꯚꯥꯏꯔꯦꯜ ꯆꯠꯂꯅꯤ꯫ ꯃꯌꯥꯝꯗꯣ ꯀꯩꯅꯣ, ꯍꯪꯒꯥꯝ, ꯑꯩꯈꯣꯏꯁꯦ ꯍꯪꯒꯥꯝ ꯊꯥꯔꯦ, ꯈꯔꯅꯤ ꯂꯩꯔꯒ ꯆꯥꯔꯅꯤ꯫ ꯁꯤꯒꯅ ꯂꯩꯔꯦ ꯀꯣꯂꯤ ꯍꯋꯥꯏ꯫ ꯌꯥꯝ ꯚꯥꯏꯔꯦꯜ ꯆꯠꯂꯅꯤ, ꯁꯤꯛꯁ ꯄꯦꯛ, ꯐꯦꯃꯤꯂꯤ ꯄꯦꯛ꯫ ꯂꯦꯕꯨꯁꯤꯕꯨ ꯍꯧꯖꯤꯛ ꯀꯟꯅ ꯄꯥꯡꯈꯠꯂꯛꯏ ꯀꯩꯗꯣꯏꯅꯣ ꯁꯤꯕꯣ? ꯂꯦꯕꯨꯁꯤ ꯌꯦꯡꯉꯨꯅꯦ, ꯍꯧꯖꯤꯛ ꯀꯟꯅ ꯄꯥꯡꯈꯠꯂꯛꯏ꯫ ꯀꯥꯏꯗꯅꯣ ꯑꯃꯒ ꯎꯔꯝꯕꯅꯤ, ꯃꯥꯡꯈꯔꯦ꯫ ꯑꯗꯣ ꯃꯌꯥꯝ ꯑꯒꯣ, ꯑꯩꯈꯣꯏ ꯌꯣꯡꯆꯥꯛ ꯈꯨꯁꯤ ꯑꯀꯣꯝ ꯄꯥꯟꯕ ꯍꯧꯔꯦꯗ꯫ ꯉꯟ ꯉꯟꯅꯗꯤ ꯄꯥꯜꯂꯦ ꯍꯥꯏꯕꯨꯅꯦ, ꯀꯩꯅꯣꯅ, ꯁꯦꯛꯄꯤꯅꯅꯦ, ꯂꯣꯏ ꯀꯩ ꯍꯥꯏ? ꯀꯤꯟꯊꯔꯅꯤ ꯍꯥꯏ꯫ ꯀꯩ ꯍꯥꯏꯒꯦꯅꯦ? ꯆꯤꯛꯊꯠꯂꯒꯅꯦ ꯍꯨꯟꯖꯈ꯭ꯔꯅꯦꯕ꯫ ꯑꯗꯣ ꯂꯥꯁꯀꯤ ꯄꯥꯟꯕꯗꯨ ꯈꯛꯇꯅꯤ ꯌꯣꯡꯆꯥꯛ ꯑꯣꯏꯔꯛꯇꯣꯏꯁꯦ꯫ ꯑꯗꯣ ꯈꯨꯛꯆꯤꯗꯤ ꯃꯌꯥꯝ ꯄꯥꯟꯗ꯭ꯔꯁꯦ꯫ ꯁꯤ ꯃꯌꯥꯝꯁꯦ ꯄꯥꯜꯂꯛꯑꯗꯤ ꯌꯣꯡꯆꯥꯛ ꯆꯥꯕ ꯉꯝꯃꯔꯣꯏ, ꯄꯥꯝꯕꯤꯒ ꯂꯣꯏ ꯇꯦꯛꯈ꯭ꯔꯅꯤ꯫ ꯑꯩꯈꯣꯏ ꯍꯤꯡꯒꯣꯜ ꯈꯔ ꯈꯔ ꯎꯕ ꯍꯧꯔꯦ꯫ ꯁꯤꯒꯅ ꯃꯣꯔꯣꯛ ꯂꯩꯔꯦ꯫ ꯃꯣꯔꯣꯛ ꯇꯨꯔꯦꯟꯗ ꯊꯥꯗꯣꯏꯅꯦꯕ ꯁꯦ, ꯃꯣꯔꯣꯛ ꯆꯥꯔꯥ꯫ ꯁꯤꯁꯨ ꯐꯗꯤꯒꯣꯝ ꯃꯀꯨꯝ ꯍꯨꯜꯂꯤꯅꯦꯕ꯫ ꯁꯤꯒꯅ ꯊꯕꯤ꯫ ꯁꯤꯅꯤ ꯃꯌꯥꯝ꯫ ꯃꯌꯥꯝ ꯁꯤꯒ ꯂꯩꯔꯦ꯫ ꯉꯥꯁꯦ ꯍꯥꯞꯆꯤꯟꯈ꯭ꯔꯒꯦ ꯑꯗꯨꯝ ꯌꯣꯠꯂ꯫ ꯃꯌꯥꯝ, ꯑꯩ ꯍꯤꯟꯖꯥꯡ ꯂꯣꯏꯔꯦ꯫ ꯑꯩ ꯍꯤꯟꯖꯥꯡꯁꯦꯀꯣ, ꯉꯥ ꯊꯣꯡꯕꯁꯨ ꯍꯥꯏꯕ ꯌꯥꯏ, ꯃꯌꯥꯟ ꯃꯌꯥꯟꯁꯨ ꯍꯥꯏꯕ ꯌꯥꯏ꯫ ꯉꯥ ꯈꯔ ꯂꯩꯕꯗꯣ ꯑꯗꯨꯝ ꯐꯨꯜ ꯀꯣꯕꯤ, ꯑꯣꯜ ꯀꯣꯕꯤ, ꯑꯥꯂꯨ ꯇꯧꯔꯒ ꯊꯣꯡꯖꯤꯟꯕꯅꯦꯕ꯫ ꯃꯌꯥꯝꯁꯦ ꯆꯥꯛ ꯂꯣꯏꯔꯦ꯫ ꯑꯗꯨꯒ ꯁꯤꯒꯅ ꯏꯁꯤꯡ ꯂꯩꯔꯦ ꯃꯌꯥꯝ꯫ ꯁꯤꯅꯤ ꯉꯁꯤꯒꯤ ꯃꯊꯦꯜ꯫ ꯅꯣꯡ ꯑꯃꯒꯤ ꯂꯛꯈꯤꯃꯤꯅ ꯇꯝꯃꯝꯕ ꯍꯥꯏꯇꯥꯔꯦꯀꯣ꯫ ꯆꯥꯛꯁꯤꯗꯤ ꯌꯥꯝ ꯆꯥꯗꯦ ꯑꯩꯈꯣꯏ꯫ ꯅꯣꯛꯅꯕꯤꯔꯛꯀꯅꯨꯀꯣ꯫ ꯃꯌꯥꯝꯗꯣ ꯑꯩꯈꯣꯏ ꯐꯤꯔꯥꯟ ꯌꯨꯡꯉꯦ ꯁꯤꯒ꯫ ꯁꯤꯒꯤ ꯌꯨꯡꯉꯤꯅꯤ꯫ ꯇꯨꯜꯁꯤ ꯄꯥꯝꯕꯤꯁꯦ ꯑꯩꯈꯣꯏ ꯃꯥꯅ ꯊꯥꯔꯤꯅꯤ꯫ ꯀꯌꯥꯗ ꯅꯨꯡꯁꯤꯈ꯭ꯔꯕ꯫ ꯁꯤ ꯍꯣꯔꯦꯟ ꯂꯥꯏ ꯙꯨꯞ ꯊꯥꯗꯣꯏꯅꯤ꯫ ꯁꯤꯒ ꯂꯩꯔꯦ꯫ ꯑꯥꯗ ꯌꯨꯡꯉꯦ ꯉꯔꯥꯡ ꯂꯩ ꯄꯔꯦꯡꯗꯨꯁꯨ ꯁꯤꯗ ꯂꯩꯔꯦ꯫ ꯂꯩ ꯄꯔꯦꯡꯗꯨꯁꯨ ꯁꯤꯒ ꯍꯥꯞꯄꯦ, ꯊꯦꯠꯂꯦ꯫ ꯑꯩꯈꯣꯏꯒꯤ ꯃꯌꯥꯝꯅꯦ, ꯁꯤꯒꯅꯅꯦ ꯃꯥꯟꯗꯣꯞꯀꯤꯗꯣ ꯁꯤꯗ ꯂꯩꯔꯦ꯫ ꯁꯤꯅ ꯃꯥꯟꯗꯣꯞꯇ ꯀꯠꯂꯨꯗꯣꯏꯅꯤ꯫ ꯃꯥꯟꯗꯣꯞꯀꯤꯗꯤ ꯑꯩꯈꯣꯏꯒꯤ ꯂꯩ ꯑꯁꯦꯡꯕꯅꯦ, ꯑꯁꯦꯡꯕ ꯂꯩ ꯂꯪꯒꯨꯝꯕꯅ ꯀꯤꯕ ꯌꯥꯗꯦꯕꯀꯣ꯫ ꯁꯤꯅ ꯇꯨꯜꯁꯤ ꯄꯔꯦꯡ, ꯑꯩꯅ ꯉꯁꯥꯏ ꯂꯦꯡꯕꯗꯣ, ꯁꯤꯁꯤꯅ ꯂꯩ ꯄꯔꯦꯡꯗꯣ꯫ ꯑꯗꯩ ꯁꯤꯒꯅ ꯂꯩꯔꯦ, ꯁꯤꯒꯅ ꯂꯩꯔꯦ ꯉꯁꯥꯏꯒꯤ ꯐꯤꯔꯥꯟꯗꯣ꯫